ngasi yaihenba brahmabu nungsibiba ꯑꯩꯈꯣꯏꯒꯤ ꯅꯨꯡꯁꯤꯖꯔꯕ ꯚ꯭ꯌꯨꯋꯔ ꯂꯤꯁꯅꯔꯁꯤꯡꯒꯤ ꯃꯔꯛꯇꯒꯤ ꯂꯥꯛꯀꯗꯧꯔꯤꯕ ꯁꯦꯞꯇꯦꯝꯕꯔꯒꯤ ꯇꯥꯡ 18 ꯕꯤꯁ꯭ꯋꯀꯔꯃ ꯄꯨꯖꯥꯒ ꯃꯔꯤ ꯂꯩꯅꯅ ꯚꯒꯋꯥꯟ ꯕꯤꯁ꯭ꯋꯀꯔꯃꯒꯤ ꯚꯤꯗꯤꯑꯣ ꯕ꯭ꯂꯣꯒ ꯑꯃꯇꯪ ꯁꯦꯝꯕꯤꯔꯛꯅꯅꯕ ꯍꯥꯏꯗꯨꯅ ꯀꯁꯥꯔꯗꯒꯤ ꯅꯨꯡꯁꯤꯖꯔꯕ ꯃꯔꯨꯞꯁꯤꯡ ꯑꯃꯗꯤ ꯑꯇꯣꯞ ꯑꯇꯣꯞꯄ ꯃꯅꯤꯄꯨꯔꯒꯤ ꯃꯐꯝ ꯀꯌꯥꯗꯒꯤ ꯈꯪꯍꯟꯕꯤꯔꯛꯄ ꯃꯣꯠ ꯂꯧꯈꯠꯆꯔꯒ ꯕꯤꯁ꯭ꯋꯀꯔꯃꯒꯤ ꯄꯨꯖꯥꯒꯤ ꯃꯔꯝꯗ ꯕ꯭ꯂꯣꯒ ꯑꯁꯤꯃꯇꯪ ꯄꯨꯊꯣꯛꯆꯔꯤ꯫ ꯑꯍꯥꯟꯕꯗ ꯈ꯭ꯋꯥꯏ ꯄꯨꯝꯅꯃꯛꯄꯨ ꯌꯥꯏꯍꯟꯕ ꯕ꯭ꯔꯍ꯭ꯃꯅ ꯈꯨꯔꯨꯝꯖꯔꯤ꯫ ꯕꯤꯁ꯭ꯋꯀꯔꯃꯒꯤ ꯄꯨꯖꯥ ꯑꯁꯤ ꯅꯨꯃꯤꯠꯀꯤ ꯈꯣꯡꯆꯠꯇ ꯊꯥꯋꯥꯟ ꯊꯥꯒꯤ ꯑꯔꯣꯏꯕ ꯅꯨꯃꯤꯠ ꯚꯥꯗ꯭ꯔꯒꯤ 31 ꯅꯨꯃꯤꯠꯅ ꯍꯥꯏꯕꯗꯤ ꯁꯨꯔꯖ ꯒ꯭ꯔꯍꯅ ꯁꯤꯡꯍ ꯔꯥꯁꯤꯗ ꯂꯩꯕꯒꯤ ꯑꯔꯣꯏꯕ ꯑꯗꯨꯒ ꯀꯩꯅ꯭ꯌꯥ ꯔꯥꯁꯤꯗ ꯆꯪꯕꯒꯤ ꯑꯍꯧꯕ ꯅꯨꯃꯤꯠꯇ ꯄꯥꯡꯊꯣꯛꯄ ꯑꯗꯨꯒꯨꯝꯕ ꯕꯤꯁ꯭ꯋꯀꯔꯃ ꯚꯒꯋꯥꯟꯒꯤ ꯄꯨꯖꯥꯒꯤ ꯊꯧꯔꯝꯅꯤ꯫ ꯃꯁꯤ ꯒ꯭ꯔꯦꯒꯣꯔꯤꯌꯟ ꯀꯦꯂꯦꯟꯗꯔꯒꯤ ꯁꯦꯞꯇꯦꯝꯕꯔꯒꯤ ꯇꯥꯡ 18ꯇ ꯆꯍꯤ ꯈꯨꯗꯤꯡꯒꯤ ꯑꯣꯏꯅ ꯍꯥꯏꯔꯤꯕ ꯚꯥꯗ꯭ꯔꯒꯤ 31 ꯀꯩꯅ꯭ꯌꯥ ꯔꯥꯁꯤꯗ ꯑꯍꯥꯟꯕ ꯆꯪꯕ ꯍꯧꯕ ꯅꯨꯃꯤꯠꯁꯤꯒ ꯆꯥꯟꯅꯗꯨꯅ ꯑꯗꯨꯃꯛ ꯆꯠꯃꯤꯟꯅꯕ ꯑꯁꯤꯒꯨꯝꯕ ꯈꯣꯡꯆꯠ ꯑꯃꯅꯤ꯫ ꯃꯁꯤ ꯀꯔꯤꯒꯨꯝꯕ ꯃꯇꯝꯗ ꯇꯥꯡ 13ꯇ ꯍꯥꯏꯔꯤꯕ ꯀꯩꯅ꯭ꯌꯥ ꯔꯥꯁꯤꯒꯤ ꯈꯣꯡꯐꯝ ꯑꯁꯤ ꯆꯥꯟꯅꯔꯛꯄ ꯃꯇꯥꯡꯁꯨ ꯍꯦꯛ ꯃꯌꯥꯎꯏ, ꯑꯗꯨꯕꯨ ꯑꯌꯥꯝꯕꯅ ꯁꯦꯞꯇꯦꯝꯕꯔꯒꯤ ꯇꯥꯡ 18 ꯑꯁꯤꯗ ꯑꯗꯨꯃꯛ ꯆꯥꯟꯅꯗꯨꯅ ꯂꯩꯕ ꯑꯁꯤꯒꯨꯝꯕ ꯚꯒꯋꯥꯟ ꯕꯤꯁ꯭ꯋꯀꯔꯃꯒꯤ ꯄꯨꯖꯥꯅꯤ꯫ ꯑꯗꯨꯅ ꯅꯨꯃꯤꯠꯀꯤ ꯈꯣꯡꯆꯠꯇ ꯀꯩꯅ꯭ꯌꯥ ꯁꯪꯀ꯭ꯔꯥꯟꯇꯤꯗ ꯆꯠꯄꯒꯤ ꯈꯣꯡꯆꯠ ꯑꯁꯤꯗ ꯃꯔꯨ ꯑꯣꯏꯅ ꯌꯦꯡꯒꯅꯤ꯫ ꯍꯥꯏꯕꯗꯤ ꯕꯤꯁ꯭ꯋꯀꯔꯃꯒꯤ ꯄꯨꯖꯥꯒꯤ ꯅꯨꯃꯤꯠꯁꯤ ꯁꯦꯞꯇꯦꯝꯕꯔꯒꯤ ꯇꯥꯡ 18 ꯑꯁꯤꯗ ꯃꯄꯨꯡ ꯑꯣꯏꯅ ꯌꯦꯡꯕꯒꯤ ꯃꯍꯨꯠꯇ ꯅꯨꯃꯤꯠꯅ ꯍꯥꯏꯕꯗꯤ ꯁꯨꯔꯖ ꯒ꯭ꯔꯍꯅ ꯀꯩꯅ꯭ꯌꯥ ꯁꯪꯀ꯭ꯔꯥꯟꯇꯤꯗ ꯆꯪꯕꯒꯤ ꯈꯣꯡꯐꯝꯁꯦ 13ꯇ ꯑꯣꯏꯔꯤꯕ꯭ꯔꯥ 18ꯇ ꯑꯣꯏꯔꯤꯕ꯭ꯔꯥ ꯍꯥꯏꯕꯁꯤ ꯀꯨꯞꯅ ꯌꯦꯡꯕ ꯑꯃ ꯆꯪꯏ꯫ ꯑꯗꯨꯅ ꯆꯠꯂꯤꯕ ꯆꯍꯤ ꯑꯁꯤꯒꯤ ꯍꯥꯏꯕꯗꯤ ꯏꯪ 2025ꯁꯤꯒꯤ ꯑꯣꯏꯅ ꯁꯦꯞꯇꯦꯝꯕꯔꯒꯤ ꯇꯥꯡ 13 ꯂꯩꯕꯥꯛ ꯄꯣꯛꯄ ꯅꯨꯃꯤꯠ ꯑꯁꯤꯒꯤ ꯑꯍꯤꯡ ꯑꯗꯨꯒ ꯁꯦꯞꯇꯦꯝꯕꯔꯒꯤ ꯇꯥꯡ 18 ꯌꯨꯝꯁꯀꯩꯁ ꯅꯨꯃꯤꯠ ꯑꯁꯤꯒꯤꯅ ꯑꯍꯧꯕ ꯑꯍꯤꯡꯒꯤ ꯄꯨꯡꯐꯝ ꯅꯨꯃꯤꯗꯥꯡ ꯄꯨꯡ 1:48 ꯆꯠꯄꯗ ꯁꯨꯔꯖꯗꯦꯕꯅ ꯍꯥꯏꯕꯗꯤ ꯔꯕꯤ ꯒ꯭ꯔꯍꯅ ꯀꯩꯅ꯭ꯌꯥ ꯔꯥꯁꯤꯗ ꯆꯪꯂꯒꯅꯤ꯫ ꯑꯗꯨꯅ ꯇꯥꯡ 18 ꯁꯦꯞꯇꯦꯝꯕꯔ ꯌꯨꯝꯁꯀꯩꯁꯒꯤ ꯁꯟꯔꯥꯏꯖ ꯇꯥꯏꯝ ꯍꯥꯏꯕꯗꯤ ꯅꯨꯃꯤꯠꯅ ꯊꯣꯛꯄꯒꯤ ꯃꯇꯝꯗꯒꯤ ꯍꯥꯏꯔꯤꯕ ꯕꯤꯁ꯭ꯋꯀꯔꯃꯒꯤ ꯄꯨꯖꯥꯒꯤ ꯊꯧꯔꯝ ꯑꯁꯤꯒꯤꯗꯃꯛ ꯁꯦꯝ ꯁꯥꯕ ꯍꯧꯔꯒ ꯄꯨꯖꯥꯁꯤꯅ ꯀꯠꯄꯒꯤ ꯆꯍꯤꯁꯤꯒꯤ ꯑꯣꯏꯅ ꯈ꯭ꯋꯥꯏꯗꯒꯤ ꯐꯕ ꯃꯇꯝ ꯄꯤꯔꯤꯕꯁꯤ ꯅꯨꯃꯤꯠꯁꯤꯒꯤ ꯍꯥꯏꯕꯗꯤ ꯁꯦꯞꯇꯦꯝꯕꯔꯒꯤ ꯇꯥꯡ 18 ꯑꯁꯤꯒꯤ ꯑꯌꯨꯛꯀꯤ ꯄꯨꯡ 10:49 ꯆꯠꯄꯗꯒꯤ ꯅꯨꯃꯤꯠꯌꯨꯡꯕ ꯄꯨꯡ 12:13 ꯐꯥꯎꯕꯒꯤ ꯃꯇꯝ ꯑꯁꯤ ꯈ꯭ꯋꯥꯏꯗꯒꯤ ꯄꯨꯖꯥꯒꯤ ꯑꯐꯕ ꯃꯇꯝ ꯑꯣꯏ ꯍꯥꯏꯗꯅ ꯁꯥꯁꯇ꯭ꯔꯅ ꯊꯝꯕꯤꯔꯝꯃꯤ꯫ ꯑꯗꯨꯅ ꯍꯥꯏꯔꯤꯕ ꯄꯨꯖꯥ ꯅꯨꯃꯤꯠ ꯑꯁꯤꯗ ꯑꯩꯈꯣꯏꯅ ꯇꯧꯒꯗꯕ ꯑꯃꯗꯤ ꯇꯧꯔꯣꯏꯗꯕꯁꯤꯡ ꯊꯝꯖꯔꯤ꯫ ꯅꯨꯃꯤꯠꯁꯤꯒꯤ ꯄꯨꯖꯥꯒꯤ ꯃꯇꯝꯁꯤ ꯌꯧꯗ꯭ꯔꯤꯉꯩ ꯍꯥꯏꯕꯗꯤ ꯄꯨꯡ 10:49ꯒꯤ ꯃꯇꯝ ꯑꯁꯤ ꯌꯧꯗ꯭ꯔꯤꯉꯩꯒꯤ ꯃꯥꯡꯑꯣꯏꯅꯅ ꯑꯩꯈꯣꯏꯅ ꯑꯌꯨꯛꯇ ꯉꯟꯅ ꯍꯧꯒꯠꯆꯔꯒ ꯈꯨꯠꯁꯨ ꯈꯨꯠꯂꯥꯏꯁꯤꯡ, ꯃꯦꯆꯤꯟ, ꯒꯥꯔꯤ, ꯑꯗꯨꯗꯒꯤ ꯊꯕꯛ ꯁꯨꯐꯝꯒꯤ ꯋꯥꯔꯛꯁꯣꯞ ꯅꯠꯇ꯭ꯔꯒꯅ ꯑꯩꯒꯤ ꯂꯩꯅꯔꯤꯕ ꯌꯨꯝ ꯀꯩ ꯄꯨꯝꯅꯃꯛ ꯑꯁꯤ ꯇꯔꯨꯅ ꯁꯦꯡꯗꯣꯛꯆꯔꯒ ꯃꯇꯨꯡꯗ ꯕꯤꯁ꯭ꯋꯀꯔꯃꯒꯤ ꯄꯨꯖꯥ ꯑꯁꯤ ꯀꯠꯆꯒꯅꯤ꯫ ꯕꯤꯁ꯭ꯋꯀꯔꯃꯒꯤ ꯄꯨꯖꯥꯁꯤ ꯑꯩꯈꯣꯏꯅ ꯃꯄꯨꯡ ꯑꯣꯏꯅ ꯀꯠꯄ ꯌꯥꯗ꯭ꯔꯤ ꯍꯥꯏꯕ ꯇꯥꯏ꯫ ꯍꯥꯏꯕꯗꯤ ꯕꯤꯁ꯭ꯋꯀꯔꯃ ꯄꯨꯖꯥꯒꯤ ꯅꯤꯌꯣꯝꯁꯤꯗ ꯄꯤꯔꯤꯕꯁꯤ ꯑꯩꯈꯣꯏꯅ ꯑꯍꯥꯟꯕꯗ ꯄꯨꯝꯅꯃꯛꯁꯤ ꯁꯦꯡꯗꯣꯛꯄ ꯂꯣꯏꯔꯒ ꯃꯊꯛꯇ ꯊꯝꯖꯈꯤꯕ ꯄꯨꯡꯐꯝ ꯑꯁꯤ ꯆꯞ ꯆꯥꯅ ꯑꯍꯥꯟꯕꯗ ꯕꯤꯁ꯭ꯋꯀꯔꯃꯁꯤ ꯑꯩꯈꯣꯏꯒꯤ ꯄꯨꯖꯥ ꯃꯐꯝꯁꯤꯗ ꯂꯦꯡꯕꯤꯔꯛꯅꯅꯕ ꯌꯥꯝꯅ ꯅꯨꯡꯁꯤꯅ ꯀꯧꯖꯒꯅꯤ꯫ ꯂꯦꯡꯕꯤꯔꯛꯑꯦ ꯍꯥꯏꯅ ꯄꯨꯛꯅꯤꯡꯅ ꯅꯤꯡꯖꯔꯕ ꯃꯇꯨꯡꯗ ꯃꯥꯒꯤ ꯆꯣꯔꯣꯟ ꯁꯦꯡꯅꯅꯕ ꯏꯁꯤꯡ, ꯑꯗꯨꯗꯒꯤ ꯊꯛꯅꯅꯕ ꯏꯁꯤꯡ, ꯑꯗꯨꯗꯒꯤ ꯙꯨꯞ ꯊꯥꯎꯃꯩꯅꯆꯤꯡꯕ ꯃꯥꯒꯤ
ꯅꯨꯡꯁꯤꯅ ꯄꯨꯖꯥꯁꯤ ꯀꯠꯆꯔꯕ ꯃꯇꯨꯡꯗ ꯑꯩꯈꯣꯏꯅ ꯀꯜꯂꯤꯕ ꯄꯨꯖꯥꯁꯤꯗꯁꯨ ꯑꯃꯨꯛ ꯕꯤꯁꯀꯔꯃꯒꯤ ꯐꯝꯅꯅꯕ ꯃꯥꯒꯤ ꯑꯥꯁꯣꯟꯒꯤꯗꯃꯛ ꯊꯝꯕꯤꯔꯤꯕ ꯃꯐꯝꯁꯤ ꯄꯤꯛꯆꯔꯕꯨ ꯑꯣꯏꯔꯣ ꯅꯠꯇ꯭ꯔꯒꯅ ꯃꯨꯔꯇꯤꯕꯨ ꯑꯣꯏꯔꯣ ꯃꯁꯤ ꯑꯩꯈꯣꯏꯅ ꯅꯥꯄꯨ ꯃꯆꯨ ꯍꯪꯒꯥꯃꯄꯥꯟ ꯃꯆꯨꯒꯤ ꯐꯤ ꯑꯃ ꯅꯠꯇ꯭ꯔꯒ ꯑꯉꯥꯡꯕ ꯃꯆꯨꯒꯤ ꯐꯤ ꯑꯃꯒꯤ ꯃꯊꯛꯇ ꯃꯥꯒꯤ ꯁꯛꯇꯝ ꯄꯤꯛꯆꯔ ꯑꯁꯤ ꯅꯠꯇ꯭ꯔꯒ ꯃꯨꯔꯇꯤ ꯑꯁꯤ ꯊꯝꯕꯤꯔꯒ ꯍꯥꯏꯔꯤꯕ ꯅꯤꯌꯣꯝꯁꯤꯗ ꯑꯩꯈꯣꯏꯅ ꯄꯨꯖꯥ ꯑꯁꯤ ꯀꯠꯆꯔꯕ ꯃꯇꯨꯡꯗ ꯑꯩꯅ ꯕꯤꯁꯀꯔꯃꯒꯤ ꯃꯨꯔꯇꯤꯁꯤ ꯅꯠꯇ꯭ꯔꯒ ꯄꯤꯛꯆꯔꯁꯤꯕꯨ ꯄꯥꯏꯔꯒ ꯑꯩꯅ ꯀꯣꯏꯅ ꯀꯣꯏꯅ ꯆꯠꯀꯅꯤ ꯆꯠꯀꯗꯧꯔꯤꯕꯗꯤ ꯑꯩꯒꯤ ꯃꯦꯆꯤꯟ ꯂꯩꯕ ꯖꯒꯥꯗ ꯑꯩꯒꯤ ꯒꯥꯔꯤ ꯂꯩꯕ ꯖꯒꯥꯗ ꯑꯩꯒꯤ ꯈꯨꯠꯁꯨ ꯈꯨꯠꯂꯥꯏ ꯂꯩꯔꯤꯕ ꯃꯐꯝꯁꯤꯡ ꯑꯗꯨꯗ ꯀꯣꯏꯅ ꯀꯣꯏꯅ ꯆꯠꯂꯒ ꯑꯩꯒꯤ ꯌꯨꯝꯒꯤ ꯑꯩꯒꯤ ꯀꯩꯒꯤ ꯑꯩꯒꯤ ꯍꯦꯛ ꯌꯨꯝ ꯏꯪꯈꯣꯜꯁꯤꯒꯤ ꯃꯅꯨꯡꯗ ꯑꯩꯅ ꯁꯤꯖꯤꯟꯅꯔꯤꯕ ꯄꯣꯠ ꯆꯩ ꯂꯩꯅꯔꯤꯕ ꯄꯨꯝꯅꯃꯛ ꯑꯁꯤꯗ ꯃꯥꯕꯨ ꯌꯦꯡꯍꯟꯒꯅꯤ ꯃꯤꯠꯌꯦꯡ ꯇꯥꯕꯤꯌꯨ ꯍꯦ ꯚꯒꯋꯥꯟ ꯍꯥꯏꯗꯅ ꯃꯉꯣꯟꯗ ꯌꯦꯡꯍꯟꯒꯗꯧꯔꯤꯕꯗꯤ ꯃꯔꯝ ꯀꯔꯤꯒꯤꯅꯣ ꯍꯥꯏꯕꯗ ꯑꯩꯒꯤ ꯂꯩꯔꯤꯕ ꯌꯨꯝ ꯑꯁꯤꯗ ꯀꯗꯥꯏꯋꯥꯏꯗ ꯌꯨꯝꯁꯤꯒꯤ ꯑꯁꯣꯏ ꯑꯉꯥꯝ ꯌꯥꯎꯔꯤꯕꯒꯦ ꯑꯗꯨꯗꯒꯤ ꯑꯩꯒꯤ ꯏꯪꯈꯣꯜꯒꯤ ꯃꯑꯣꯡ ꯃꯇꯧꯁꯤꯗ ꯑꯩꯅ ꯁꯦꯝꯃꯤꯕ ꯁꯥꯔꯤꯕ ꯊꯝꯃꯤꯕ ꯃꯑꯣꯡ ꯑꯁꯤꯗ ꯀꯔꯤ ꯑꯀꯥꯏꯕ ꯂꯩꯔꯤꯕꯒꯦ ꯃꯗꯨ ꯆꯨꯝꯊꯣꯛꯄꯤꯔꯝꯃꯨ ꯑꯗꯨꯗꯒꯤ ꯑꯩꯒꯤ ꯈꯨꯠꯁꯨ ꯈꯨꯠꯂꯥꯏ ꯑꯩꯒꯤ ꯊꯕꯛ ꯁꯨꯐꯝ ꯑꯩꯒꯤ ꯃꯥꯌꯣꯟ ꯍꯦꯛ ꯂꯩꯔꯤꯕ ꯃꯑꯣꯡ ꯃꯇꯧ ꯑꯔꯥꯟꯕ ꯍꯥꯏꯕ ꯂꯩꯔꯝꯕ ꯄꯨꯝꯅꯃꯛ ꯑꯗꯣ ꯉꯁꯤ ꯚꯒꯋꯥꯟꯅ ꯂꯦꯡꯕꯤꯔꯛꯏꯉꯩ ꯃꯇꯝꯁꯤꯗ ꯑꯩꯒꯤ ꯑꯁꯣꯏꯕ ꯄꯨꯝꯅꯃꯛꯁꯤꯡ ꯑꯗꯣ ꯆꯨꯝꯊꯣꯛꯄꯤꯗꯨꯅ ꯑꯐꯕ ꯆꯥꯎꯈꯠꯄ ꯑꯣꯏꯅꯅꯕ ꯁꯦꯝꯕꯤꯔꯝꯃꯨ ꯍꯥꯏꯗꯅ ꯃꯥꯒꯤ ꯃꯐꯝꯗ ꯍꯥꯏꯖꯒꯅꯤ ꯑꯗꯨꯒꯤ ꯇꯨꯡꯗꯨꯗ ꯑꯔꯣꯏꯕꯗ ꯑꯩꯒꯤ ꯄꯩꯁꯥ ꯊꯝꯐꯝ ꯍꯥꯏꯕ ꯇꯥꯏ ꯕꯛꯁꯤ ꯅꯠꯇ꯭ꯔꯒ ꯄꯣꯀꯦꯠ ꯃꯅꯤꯕꯨ ꯑꯣꯏꯔꯣ ꯈꯨꯗꯤꯡꯃꯛ ꯃꯗꯨ ꯄꯤꯛꯆꯔꯗꯨ ꯄꯥꯏꯔꯒ ꯕꯨꯡꯉꯣ ꯌꯦꯡꯕꯤꯌꯨ ꯑꯩꯒꯤ ꯊꯝꯃꯤꯕ ꯕꯛꯁꯤꯁꯤꯒꯤ ꯁꯥꯕ ꯃꯇꯝꯗ ꯁꯦꯝꯕ ꯃꯇꯝꯗ ꯑꯁꯣꯏꯕ ꯌꯥꯎꯈꯤꯕ ꯕꯛꯁꯤꯁꯤꯒꯤ ꯊꯝꯕꯒꯤ ꯐꯤꯔꯩꯁꯤꯗ ꯀꯔꯝꯕ ꯑꯔꯥꯟꯕ ꯂꯩꯕ ꯑꯩꯒꯤ ꯄꯥꯏꯔꯤꯕ ꯃꯅꯤ ꯕꯦꯒ ꯑꯁꯤꯗ ꯀꯔꯝꯕ ꯑꯁꯣꯏꯕ ꯌꯥꯎꯔꯤꯕ ꯄꯨꯝꯅꯃꯛ ꯑꯗꯣ ꯉꯁꯤ ꯄ꯭ꯔꯚꯨꯅ ꯂꯦꯡꯕꯤꯔꯛꯏꯉꯩꯁꯤꯗ ꯑꯔꯥꯟꯕ ꯑꯁꯣꯏꯕ ꯄꯨꯝꯅꯃꯛꯁꯤꯡ ꯑꯗꯨ ꯂꯣꯏꯅ ꯆꯨꯝꯊꯣꯛꯄꯤꯔꯝꯃꯨ ꯁꯨꯝ ꯑꯣꯏꯗꯅ ꯃꯉꯣꯟꯗ ꯄꯨꯝꯅꯃꯛ ꯑꯁꯦ ꯌꯦꯡꯍꯜꯂꯕ ꯃꯇꯨꯡꯗ ꯑꯩꯅ ꯑꯃꯨꯛ ꯍꯟꯅ ꯑꯩꯒꯤ ꯄꯨꯖꯥ ꯃꯥꯒꯤ ꯍꯥꯟꯅ ꯄꯨꯖꯥ ꯀꯠꯐꯝ ꯃꯐꯝ ꯑꯁꯤꯗ ꯂꯦꯡꯁꯤꯜꯂꯒꯅꯤ ꯃꯗꯨ ꯂꯦꯡꯁꯤꯜꯂꯕ ꯃꯇꯨꯡꯁꯤꯗ ꯃꯥꯒꯤꯗꯃꯛ ꯑꯩꯈꯣꯏꯅ ꯂꯥꯡꯖꯔꯤꯕ ꯆꯥꯅꯅꯕ ꯊꯛꯅꯅꯕ ꯈ꯭ꯋꯥꯏꯗꯒꯤ ꯃꯔꯨꯑꯣꯏꯅ ꯕꯤꯁꯀꯔꯃꯅ ꯄꯥꯝꯖꯕꯁꯤ ꯂꯗꯨ ꯑꯍꯥꯎ ꯑꯊꯨꯝ ꯃꯈꯟ ꯃꯈꯟ ꯑꯗꯨꯗꯒꯤ ꯆꯥꯛꯅꯆꯤꯡꯕ ꯃꯄꯥꯟ ꯅꯥꯏꯗ꯭ꯔꯦ ꯍꯥꯏꯕ ꯇꯥꯏ ꯍꯥꯏꯔꯤꯕ ꯃꯌꯥꯝꯁꯤ ꯃꯐꯝꯗ ꯀꯠꯆꯗꯨꯅ ꯕꯨꯡꯉꯣ ꯅꯅꯥꯏꯅ ꯀꯠꯆꯔꯤꯕꯁꯤꯗ ꯄꯦꯟꯕꯤꯌꯨ ꯁꯨꯝ ꯑꯣꯏꯗꯅ ꯃꯥꯕꯨ ꯅꯨꯡꯁꯤꯅ ꯈꯨꯔꯨꯝꯖꯔꯒꯅꯤ ꯑꯗꯨꯗꯒꯤ ꯄ꯭ꯔꯚꯨꯒꯤ ꯆꯣꯔꯣꯟꯗ ꯀꯠꯂꯨꯔꯕ ꯑꯗꯨꯒꯨꯝꯕ ꯑꯆꯥ ꯑꯊꯛ ꯍꯦꯛ ꯁꯤꯟꯖ ꯂꯥꯡꯖꯔꯤꯕ ꯄꯨꯝꯅꯃꯛꯁꯤꯡ ꯑꯗꯨ ꯑꯩꯒꯤ ꯃꯔꯨꯞ ꯃꯄꯥꯡꯁꯤꯡꯗ ꯂꯩꯇ ꯂꯥꯏꯔꯁꯤꯡꯗ ꯗꯥꯟ ꯑꯣꯏꯅ ꯀꯠꯊꯣꯛꯆꯕ ꯈ꯭ꯋꯥꯏꯗꯒꯤ ꯍꯦꯟꯅ ꯐꯩ ꯅꯨꯃꯤꯠꯁꯤꯗ ꯈꯨꯠꯁꯨ ꯈꯨꯠꯂꯥꯏ ꯃꯦꯆꯤꯟ ꯄꯨꯝꯅꯃꯛ ꯑꯃꯠꯇ ꯑꯩꯈꯣꯏꯅ ꯁꯤꯖꯤꯟꯅꯕꯤꯔꯔꯣꯏꯗꯕꯅꯤ ꯅꯨꯃꯤꯠꯁꯤꯃꯗꯤ ꯕꯤꯁꯀꯔꯃ ꯚꯒꯋꯥꯟꯒꯤ ꯆꯣꯔꯣꯟꯗ ꯂꯣꯏꯅ ꯀꯠꯊꯣꯛꯆꯗꯨꯅ ꯅꯨꯃꯤꯠꯁꯤꯃꯗꯤ ꯁꯤꯟꯊꯥ ꯂꯦꯞꯄ ꯍꯥꯏꯕꯗꯨ ꯇꯧꯕꯤꯕ ꯈ꯭ꯋꯥꯏꯗꯒꯤ ꯍꯦꯟꯅ ꯕꯤꯁꯀꯔꯃꯅ ꯚꯒꯋꯥꯟꯅ ꯄꯦꯟꯕꯤꯕꯒꯤ ꯋꯥꯐꯝ ꯑꯁꯤ ꯁꯥꯁꯇ꯭ꯔꯅ ꯊꯝꯕꯤꯔꯝꯃꯤ ꯍꯥꯏꯔꯤꯕ ꯑꯁꯤꯒꯨꯝꯕ ꯁꯤꯜꯄ ꯒꯨꯔꯨ ꯑꯣꯏꯔꯤꯕ ꯄꯨꯝꯅꯃꯛꯄꯨ ꯁꯦꯝꯕ ꯑꯣꯏꯔꯤꯕ ꯚꯒꯋꯥꯟ ꯕꯤꯁꯀꯔꯃ ꯑꯁꯤ ꯖꯨꯛ ꯃꯔꯤꯁꯤꯒꯤ ꯃꯅꯨꯡꯗ ꯏꯍꯥꯟ ꯍꯥꯟꯕ ꯈꯨꯠꯁꯥ ꯍꯩꯕꯒꯤ ꯏꯁꯣꯔꯅꯤ ꯍꯥꯏꯕ ꯇꯥꯏ ꯕꯤꯁꯀꯔꯃꯅ ꯁꯦꯝꯈꯤꯕ ꯏꯟꯗ꯭ꯔꯔꯥꯖꯒꯤ ꯑꯃꯔꯥꯄꯨꯔꯒꯤ ꯀꯣꯅꯨꯡ ꯕꯤꯁꯀꯔꯃ ꯚꯒꯋꯥꯟꯅ ꯁꯦꯝꯈꯤꯕꯅꯤ ꯑꯇꯣꯞꯄ ꯂꯥꯏ ꯑꯇꯣꯞꯄ ꯖꯒꯠꯁꯤꯒꯤ ꯑꯃꯅ ꯁꯦꯝꯕ ꯉꯝꯗ꯭ꯔꯕ ꯑꯗꯨꯒꯨꯝꯕ ꯑꯃꯔꯥꯄꯨꯔ ꯏꯟꯗ꯭ꯔꯔꯥꯖꯒꯤ ꯀꯣꯅꯨꯡ ꯁꯥꯈꯤ ꯗ꯭ꯋꯥꯔꯀꯥ ꯀꯣꯅꯨꯡ ꯁꯥꯈꯤ ꯍꯁꯇꯤꯅꯥꯄꯨꯔ ꯀꯣꯅꯨꯡ ꯁꯥꯈꯤ ꯂꯪꯀꯥ ꯀꯣꯅꯨꯡ ꯁꯥꯈꯤ ꯁ꯭ꯔꯤ ꯚꯒꯋꯥꯟ ꯕꯤꯁꯅꯨꯅ ꯄꯥꯏꯔꯤꯕ ꯁꯨꯗꯔꯁꯟ ꯆꯀ꯭ꯔ ꯕꯤꯁꯀꯔꯃꯅ ꯁꯥꯕꯅꯤ ꯏꯟꯗ꯭ꯔꯔꯥꯖ ꯁꯨꯔꯥꯔꯦꯅ ꯄꯥꯏꯔꯤꯕ ꯚꯖ꯭ꯔ ꯑꯔꯖꯨꯅ ꯇꯣꯡꯉꯤꯕ ꯔꯣꯠ ꯃꯅꯁꯤꯙꯤ ꯔꯣꯠ ꯑꯔꯖꯨꯅ ꯄꯥꯏꯔꯤꯕ ꯒꯥꯟꯙꯤ ꯕꯂꯤꯔꯨꯡ ꯁꯤꯕ ꯃꯍꯥꯗꯦꯕꯅ ꯄꯥꯏꯔꯤꯕ ꯇ꯭ꯔꯤꯁꯨꯜ ꯏꯕꯦꯝꯃ ꯗꯨꯔꯒꯥꯅ ꯄꯥꯏꯔꯤꯕ ꯈꯥ ꯇꯪꯒꯤ ꯍꯥꯏꯅ ꯀꯧꯕ ꯊꯥꯡ ꯖꯣꯃꯔꯥꯖꯅ ꯄꯥꯏꯔꯤꯕ ꯗꯟꯗ ꯍꯥꯏꯅ ꯀꯧꯕ ꯈꯨꯠꯂꯥꯏ ꯕ꯭ꯔꯍ꯭ꯃꯥꯅ ꯄꯥꯏꯔꯤꯕ ꯀꯃꯟꯗꯂꯨ ꯍꯥꯏꯅ ꯀꯧꯕ ꯈꯨꯖꯥꯏ ꯖꯒꯠꯁꯤꯗ ꯍꯦꯛ ꯂꯩꯔꯤꯕ ꯈꯨꯖꯨ ꯈꯨꯠꯂꯥꯏ ꯌꯨꯝ ꯀꯩ ꯃꯈꯟ ꯈꯨꯗꯤꯡꯃꯛ ꯍꯥꯏꯕ ꯇꯥꯏ ꯕꯤꯁꯀꯔꯃꯅ ꯁꯦꯝꯈꯤꯗꯕ ꯍꯥꯏꯕꯁꯦ ꯂꯩꯈꯤꯗ꯭ꯔꯕ ꯃꯥꯅ ꯁꯦꯝꯈ꯭ꯔꯕ ꯄꯣꯠ ꯈꯨꯗꯤꯡꯃꯛ ꯊꯣꯏꯗꯣꯛꯅ ꯑꯃꯥꯡ ꯑꯇꯥ ꯍꯥꯏꯕꯗꯨ ꯂꯩꯇꯅ ꯃꯒꯨꯟ ꯄꯨꯝꯅꯃꯛ ꯇꯤꯜꯂꯕ ꯑꯗꯨꯒꯨꯝꯕ ꯕꯤꯁꯀꯔꯃ ꯚꯒꯋꯥꯟꯒꯤ ꯒꯨꯟꯅꯤ
हाइरिबा विश्वकर्मा से माबु पोकपा मपाबुंगी मिंगना प्रभास बसु हैना कौई ममागी मिंगना जोग सिद्ध नत्रगना अंगिरसी हाइरगा सुखंगी विश्वकर्मा की लोइनबीगी मिंगना घृतासी कौई विश्वकर्मा की मचा सिंगदी मनु माया त्वास्ता शिल्पी दैवजना संजना विश्वरूप बरहस्मती सित्रांगदा नल हाइदना मागी मसासिंग असी लई असिगुंबा भगवान विश्वकर्मा मी खक्त नतना जगत लेरिबा ब्रह्मांड सिगी मी लाई जै खरई ख गंधर्व किन्नर दानो पुनमकना मागी मफमदा शिल्प गुरु ओइना पूजा से कटनई असिगुंबा भगवान विश्वकर्मा की पूजा सिबु नुंगसीना मथक्ता हाइजिख्रिबा नियम सिंग सिगा लोइनना अखोइना पूजा से तौजरबा कचरबा अदु ओरगदी खुजु खुलाई मतम सादना अमांगता थोलकपा अदुदगी अइगेगी तौजरिबा सिनफमदुदा मफम खंगदना अमांगता ओइरकपा पुनमक अदुदगी कंजबा खंगनतना अइगी लेजरिबा युम मसिदा करिगुंबद युमसारो लानखिबा काइखिबा पुनमक अदुदगसु भगवान विश्वकर्मा की नुंसीबा मियेंग कृपा सिमतंग फंगजननबा पूजा कच्च होरगदी युमदुगे सोयंगाम पुनमक भगवान विश्वकर्मना ngakthokpiduna afaba nungai yaifaba yumma oi haibasi shastra thambiramba mot asibu lokhatseraga ngasi विश्वकर्मा पूजा ने लाकबगे इरोइनना मयाम पुण्य खंगमिनबा याननबा मोंगदा जयहेनबा ब्रह्मना पुथोकसरी अरुइबसिदा ख्वाइ पुनमकपु अमुक्कसु हन्ना खुरुमजरी।